ꯍꯜꯂꯣ꯫ ꯍꯜꯂꯣ꯫ ꯀꯔꯤ, ꯀꯃꯥꯏꯅ ꯇꯧꯔꯤꯒꯦꯕ ꯄꯥꯎꯗꯣ? ꯉꯔꯥꯡ ꯃꯣꯏ ꯗ꯭ꯔꯣꯟ, ꯀꯨꯀꯤꯒꯤ ꯗ꯭ꯔꯣꯟ ꯁꯨꯒꯅꯨꯔꯣꯝꯗ ꯄꯥꯏꯁꯤꯜꯂꯛꯄꯗꯨ ꯁꯣꯏꯗ꯭ꯔꯕꯣ? ꯑꯁ, ꯀꯥꯞꯄꯦꯍꯦ꯫ ꯄꯥꯏꯁꯤꯜꯂꯛꯑꯦ꯫ ꯀꯨꯀꯤꯁꯨ ꯃꯣꯏꯒꯤꯗꯤ ꯗ꯭ꯔꯣꯟꯁꯦ ꯌꯥꯝ ꯐꯕ ꯗ꯭ꯔꯣꯟꯅꯦ꯫ ꯃꯣꯏ ꯐꯨꯇꯦꯖ ꯑꯩꯈꯣꯏ ꯁꯣꯁꯤꯌꯦꯜ ꯃꯤꯗꯤꯌꯥ, ꯐꯦꯁꯕꯨꯛꯇ ꯊꯥꯒꯠꯂꯛꯏꯗꯣ꯫ ꯑꯗꯨꯅ ꯃꯣꯏꯁꯦ ꯉꯔꯥꯡꯁꯦ ꯃꯣꯏꯒꯤ ꯕꯝꯄꯤ ꯌꯥꯝ ꯀꯥꯞꯄꯦ ꯉꯔꯥꯡꯁꯦꯀꯣ꯫ ꯕꯝꯄꯤ ꯃꯌꯥꯝ ꯀꯥꯞꯄꯦ ꯉꯔꯥꯡꯁꯦ꯫ BSF duty ꯇꯥꯔꯒ ꯕꯪꯀꯔꯗ ꯐꯥꯎ ꯇꯥꯁꯤꯜꯂꯛꯑꯦ꯫ ꯂꯥꯏꯕꯛ ꯐꯗꯨꯅ ꯁꯣꯛꯄꯗꯤ ꯌꯥꯎꯍꯧꯗꯦ꯫ BSFꯀꯤ ꯃꯣꯏꯒꯤ ꯕꯦꯁ ꯀꯦꯝ ꯑꯣꯏꯔꯤꯕ ꯑꯩꯈꯣꯏꯒꯤ ꯁꯨꯒꯅꯨ ꯍꯣꯁꯄꯤꯇꯥꯜꯗ ꯂꯩꯔꯤꯁꯦ ꯁꯤꯁꯨ ꯇꯥꯁꯤꯜꯂꯛꯑꯦꯕ꯫ ꯃꯣꯏ ꯕꯝꯄꯤꯁꯦ꯫ ꯑꯗꯨ ꯉꯁꯤꯁꯦ ꯑꯌꯨꯛꯇ ꯃꯣꯏ 81 ꯃꯣꯇꯣꯔꯁ ꯑꯃ ꯀꯥꯞꯄꯛꯑꯦ꯫ 81 ꯃꯣꯇꯣꯔꯁꯦ ꯑꯩꯈꯣꯏꯒꯤ ꯁꯨꯒꯅꯨꯒꯤ ꯂꯩꯔꯤꯕ ꯊꯣꯡꯁꯦ ꯁꯤꯒꯤ ꯄꯔꯦꯡꯗ ꯀꯥꯞꯄꯛꯄꯅꯤ꯫ ꯋꯥꯇꯔ ꯁꯄ꯭ꯂꯥꯏ, ꯑꯩꯈꯣꯏꯒꯤ ꯐꯥꯌꯔ ꯕ꯭ꯔꯤꯒꯦꯗ ꯃꯅꯥꯛꯇ ꯇꯥꯕꯅꯤ꯫ ꯍꯧꯖꯤꯛꯀꯤ 81 ꯃꯣꯇꯣꯔꯁꯦ꯫ ꯂꯥꯏꯕꯛ ꯐꯗꯅ ꯑꯁꯣꯛ ꯑꯄꯟꯕꯨꯗꯤ ꯌꯥꯎꯍꯧꯗꯦ꯫ ꯌꯨꯝ ꯀꯩꯕꯨꯗꯤ ꯈꯔ ꯁꯣꯛꯑꯦ꯫ ꯑꯗꯨ ꯉꯁꯤ ꯑꯌꯨꯛ ꯃꯣꯏ BSF ꯑꯃ ꯁꯣꯛꯑꯦ, ꯃꯕꯨꯛ ꯆꯦꯛꯇ ꯕꯣꯝ ꯃꯆꯦꯠ ꯄꯥꯟꯕꯒꯤ꯫ ꯌꯥꯝ ꯀꯟꯅ ꯉꯔꯥꯡ ꯑꯃ ꯁꯣꯛꯄ, ꯉꯁꯤ ꯑꯃ ꯁꯣꯛꯄ, ꯑꯁꯤꯕꯗꯤ ꯌꯥꯎꯗꯦꯕꯀꯣ? ꯃꯣꯏꯔꯣꯝꯒꯤꯗꯤ? ꯌꯥꯎꯗꯦ꯫ ꯃꯣꯏꯔꯣꯝꯒꯤꯁꯦ ꯑꯩꯈꯣꯏ ꯈꯔ ꯑꯁꯤ ꯑꯅꯥ ꯈꯔꯗꯤ ꯌꯥꯎꯔꯝꯒꯅꯤ ꯍꯥꯏꯕ ꯆꯤꯡꯅꯕꯗꯤ ꯂꯩ, ꯑꯗꯨ ꯆꯞ ꯆꯥꯕꯗꯤ ꯀꯟꯐꯥꯔꯝ ꯇꯧꯕ ꯉꯝꯗ꯭ꯔꯦ꯫ ꯍꯧꯖꯤꯛ ꯍꯧꯖꯤꯛꯁꯨ ꯀꯟꯅ ꯀꯟꯅ ꯇꯧꯅꯔꯤ꯫ ꯍꯣꯏ, ꯍꯣꯏ꯫ ꯍꯣꯏ꯫